ꯃꯤꯒꯤꯗꯃꯛꯇꯁꯨ ꯑꯉꯥꯡ ꯑꯃ ꯁꯨꯇꯤ ꯊꯥꯔꯛꯄ ꯃꯇꯝꯗ ꯒꯥꯔꯤ ꯂꯣꯡꯗꯅ, ꯒꯥꯔꯤ ꯁꯥꯏꯀꯜ ꯇꯨꯗꯅ ꯑꯉꯥꯡꯗꯨꯒꯤ ꯈꯨꯅꯤꯡ ꯁꯦꯒꯥꯏꯔꯦ, ꯈꯣꯡꯒ꯭ꯔꯥꯎ ꯁꯦꯒꯥꯏꯔꯦ꯫ ꯀꯨꯝꯕꯤꯒꯤ ꯏꯃꯥ ꯏꯕꯦꯟꯁꯤꯡ ꯑꯃꯗꯤ ꯄ꯭ꯔꯖꯥꯁꯤꯡꯁꯤꯅ ꯋꯥꯔꯤꯕꯁꯦ ꯑꯩꯈꯣꯏ ꯏꯃꯥ ꯏꯄꯥ ꯂꯩꯇꯕꯒ ꯂꯝ ꯆꯞ ꯃꯥꯟꯅꯔꯦ꯫ ꯑꯉꯥꯡ ꯁ꯭ꯀꯨꯜ ꯀꯥꯕ, ꯑꯗꯩ ꯗꯣꯛꯇꯔ ꯁꯪꯁꯨ ꯂꯩ, ꯄꯨꯂꯤꯁ ꯁ꯭ꯇꯦꯁꯟꯁꯨ ꯂꯩ꯫ ꯃꯁꯤꯗ ꯆꯠꯂꯤꯕ ꯃꯌꯥꯝꯁꯦ ꯑꯉꯥꯡꯅ ꯁ꯭ꯀꯨꯜ ꯀꯥꯈꯤꯕ ꯃꯇꯝꯗ ꯑꯉꯥꯡ ꯁ꯭ꯀꯨꯜꯁꯦ ꯑꯩꯈꯣꯏ ꯁ꯭ꯀꯨꯜ ꯌꯧꯔꯕ ꯌꯧꯗ꯭ꯔꯕꯁꯦ ꯈꯪꯕ ꯉꯝꯗ꯭ꯔꯦ꯫ ꯕꯁ ꯑꯃ ꯂꯥꯛꯄ ꯃꯇꯝꯗ ꯑꯉꯥꯡꯁꯦ ꯁꯨꯛꯎ ꯎꯗ꯭ꯔꯦ, ꯄꯨꯔꯥ ꯎꯐꯨꯟꯅ ꯀꯨꯞꯁꯟꯈꯤꯗꯅ꯫ ꯌꯨꯝ ꯑꯀꯣꯏꯕꯁꯤꯡꯁꯦ ꯑꯃꯨꯛꯇ ꯌꯦꯡꯕꯤꯔꯨ ꯂꯥꯎ, ꯉꯁꯤ ꯎꯐꯨꯟꯒꯤ ꯎꯐꯨꯟ ꯉꯥꯛꯇꯅꯦ꯫ ꯃꯁꯤ ꯀꯅꯥꯅ ꯁꯦꯝꯕꯤꯒꯗꯧꯔꯤꯕꯅꯣ? ꯃꯁꯤ ꯈꯥꯡꯕ ꯉꯝꯃꯛꯇꯕꯗꯒꯤ ꯉꯁꯤ ꯀꯨꯝꯕꯤꯗ ꯂꯩꯔꯤꯕ ꯏꯃꯥ ꯏꯕꯦꯟꯁꯤꯡꯁꯤꯅ ꯉꯁꯤꯗꯤ ꯑꯩꯈꯣꯏ ꯍꯧꯔꯦ꯫ ꯂꯝꯕꯤꯁꯦ ꯁꯦꯝꯒꯅꯦꯅ ꯑꯃꯅ ꯑꯃꯨꯛ ꯈꯔ ꯇꯛꯈꯥꯏꯅꯤ, ꯑꯃ ꯑꯃꯨꯛ ꯂꯥꯛꯑꯦ ꯈꯔ ꯒ꯭ꯔꯣꯡ ꯒ꯭ꯔꯣꯡ ꯇꯛꯈꯥꯏꯅꯤ꯫ ꯑꯩꯈꯣꯏꯁꯦ ꯃꯤꯔꯥ ꯅꯠꯇ꯭ꯔꯒ ꯁꯥ ꯁꯟ ꯑꯣꯏꯅ ꯎꯕꯤꯕ꯭ꯔꯥ? ꯑꯩꯈꯣꯏꯒꯤ ꯉꯁꯤ ꯀꯨꯝꯕꯤꯒꯤ ꯀꯦꯟꯗ꯭ꯔ ꯑꯩꯈꯣꯏ ꯏꯃꯥ ꯏꯄꯥ ꯂꯩꯇ꯭ꯔꯕ꯭ꯔꯥ? ꯚꯣꯠ ꯃꯇꯝꯗꯗꯤ ꯂꯥꯛꯀꯅꯤ ꯄꯩꯁꯥ ꯌꯦꯟꯒꯦꯔꯥ? ꯑꯩꯈꯣꯏ ꯄꯩꯁꯥ ꯌꯦꯟꯕꯤꯒꯅꯣ꯫ ꯅꯣꯏꯅ ꯄꯩꯁꯥ ꯌꯦꯟꯕꯔꯣꯝꯗ ꯇꯥꯟꯅ ꯂꯩꯔꯦ꯫ ꯂꯝꯕꯤ ꯍꯥꯟꯅ ꯁꯦꯝꯕꯤꯌꯣ꯫ ꯃꯔꯝꯗꯤ ꯂꯝꯕꯤꯁꯤꯗ ꯃꯇꯥꯏ ꯃꯇꯥꯏꯁꯤꯗ ꯂꯩꯔꯤꯕ ꯑꯍꯜ ꯂꯃꯟ ꯑꯃꯗꯤ ꯏꯃꯥ ꯏꯕꯦꯟꯁꯤꯡꯁꯦ ꯑꯃꯨꯛꯇ ꯌꯦꯡꯕꯤꯔꯨ ꯂꯥꯎ꯫ ꯐꯥꯔꯃꯥꯁꯤꯒꯤ ꯄꯩꯁꯥ ꯊꯤꯅꯅꯕ ꯍꯣꯠꯅꯕꯗ ꯏꯆꯥꯒꯤ ꯇ꯭ꯌꯨꯁꯟ ꯐꯤ ꯐꯥꯎꯕ ꯊꯤꯕ ꯉꯝꯗ꯭ꯔꯦ꯫ ꯑꯩꯈꯣꯏꯁꯦ ꯀꯌꯥꯝ ꯀꯨꯏꯅ ꯑꯣꯠꯈꯤꯗꯣꯏꯅꯣ? ꯑꯩꯁꯦ ꯉꯁꯤꯁꯨ ꯑꯃꯨꯛ ꯍꯪꯒꯦ꯫ ꯑꯩꯈꯣꯏꯁꯤ ꯋꯥꯉꯨ ꯇꯨ ꯀꯨꯝꯕꯤꯗꯒꯤꯅ ꯆꯠꯅꯅꯕ ꯍꯣꯠꯅꯕꯗ ꯀꯌꯥꯝ ꯋꯥꯏ꯫ ꯅꯨꯡꯉꯥꯏꯕ ꯃꯤꯅ ꯑꯋꯥꯕ ꯃꯤꯒꯤ ꯃꯁꯛ ꯈꯪꯗꯕꯗꯣ ꯇꯧꯔꯅꯣ꯫ ꯀꯌꯥꯝ ꯀꯨꯏꯅ ꯑꯣꯠꯇꯣꯔꯤꯅꯣ? ꯀꯣꯏꯂꯥ ꯊꯥꯅꯤ ꯆꯍꯤ ꯐꯥꯔꯣꯏ, ꯀꯣꯏꯂꯥ ꯊꯥꯅꯤ ꯆꯍꯤ ꯐꯥꯔꯣꯏ꯫ ꯈꯠꯅꯗ꯭ꯔꯤꯈꯩ, ꯈꯠꯅꯗ꯭ꯔꯤꯈꯩ ꯀꯣꯏꯂꯥ ꯊꯥꯗꯦ꯫ ꯃꯁꯤ ꯀꯔꯤꯒꯤꯅꯣ? ꯚꯣꯠ ꯃꯇꯝꯗꯗ ꯑꯩꯈꯣꯏꯁꯦ ꯃꯤ ꯑꯣꯏꯅ ꯎꯕ, ꯚꯣꯠ ꯃꯇꯝ ꯅꯠꯇ꯭ꯔꯒꯅ ꯑꯩꯈꯣꯏꯁꯦ ꯇꯤꯟ ꯀꯥꯡ ꯑꯣꯏꯅ ꯎꯕꯤꯕ꯭ꯔꯣ? ꯀꯅꯥ ꯁꯪꯁꯥꯔꯁꯤꯗ ꯍꯥꯏꯒꯦ, ꯄ꯭ꯔꯤꯊꯤꯕꯤꯁꯤꯗ ꯍꯥꯏꯒꯦ, ꯂꯝꯕꯤꯕꯨ ꯁꯨꯃꯥꯏꯅ ꯊꯝꯒꯦ? ꯅꯣꯡ ꯆꯨꯗ꯭ꯔꯀꯥꯟꯗꯅ ꯎꯐꯨꯟꯅ ꯆꯠꯄ ꯉꯝꯗꯕ, ꯅꯣꯡ ꯆꯨꯕ ꯀꯥꯟꯗꯅ ꯅꯥꯟꯊꯨꯕꯗ, ꯅꯥꯟꯊꯨꯕꯗ, ꯅꯥꯟꯊꯨꯕꯗ ꯃꯤ ꯃꯀꯣꯛ ꯀꯥꯏꯕ ꯐꯥꯎ ꯌꯥꯎꯔꯦ꯫ ꯂꯝꯕꯤꯗ ꯂꯩꯕ ꯑꯩꯈꯣꯏ ꯌꯦꯡꯕ ꯉꯝꯗ꯭ꯔꯦ꯫ ꯑꯩꯈꯣꯏ ꯕꯟ ꯍꯧꯖꯤꯛ ꯇꯧꯔꯅꯤ꯫ ꯇꯥꯔꯤꯛ 3 ꯐꯥꯎꯕꯒꯤ ꯃꯅꯨꯡꯗ ꯍꯦꯛ ꯀꯣꯏꯂꯥ ꯊꯥꯗ꯭ꯔꯒꯗꯤ ꯑꯩꯈꯣꯏ ꯑꯀꯟꯕ ꯑꯦꯛꯁꯟ ꯆꯪꯁꯤꯜꯂꯅꯤ꯫ ꯁꯤꯕ ꯅꯥꯕ ꯈꯪꯉꯔꯣꯏꯕ꯫ ꯅꯨꯃꯤꯠ 3ꯅꯤꯒꯤ ꯃꯅꯨꯡꯗ ꯑꯩꯈꯣꯏ ꯃꯁꯤ ꯂꯝꯕꯤꯁꯦ ꯃꯔꯤ ꯂꯩꯅꯕ ꯑꯣꯊꯣꯔꯤꯇꯤꯁꯤꯡꯅ ꯑꯩꯈꯣꯏꯒꯤ ꯃꯇꯥꯏ ꯃꯇꯥꯏꯁꯦ ꯁꯦꯝꯕꯗꯤ ꯍꯧꯔꯝꯃꯦ꯫ ꯃꯁꯤꯗꯒꯤ ꯁꯦꯝꯗ꯭ꯔꯒꯗꯤ ꯑꯩꯈꯣꯏꯁꯦ ꯃꯔꯤꯅꯤ ꯁꯨꯕꯤ ꯅꯨꯃꯤꯠꯇ ꯑꯩꯈꯣꯏ ꯕꯟ ꯍꯧꯔꯅꯤ꯫